ꯍꯦꯜꯂꯣ ꯃꯌꯥꯝ, ꯚꯤꯗꯤꯑꯣ ꯑꯅꯧꯕ ꯑꯃ ꯄꯨꯔ ꯂꯥꯛꯆꯔꯦ꯫ ꯀꯟꯇꯦꯟꯁꯤꯁꯨ ꯅꯝꯐꯝ ꯈꯪꯗ꯭ꯔꯦ, ꯀꯔꯤ ꯅꯝꯗꯣꯏꯅꯣꯀꯣ, ꯑꯥꯏꯗꯤꯌꯥꯒ ꯊꯣꯛꯇ꯭ꯔꯦ꯫ ꯑꯗꯨꯒ ꯚꯤꯗꯤꯑꯣ ꯐꯖꯅꯕ ꯍꯣꯠꯅꯕ ꯍꯥꯏꯕꯁꯦ ꯀꯣꯛꯁꯨ ꯊꯥꯗꯕ ꯃꯊꯧ ꯇꯥꯏ, ꯃꯇꯝꯁꯨ ꯂꯩꯕꯒꯤ ꯃꯊꯧ ꯇꯥꯏ, ꯅꯠꯇ꯭ꯔꯥ? ꯐꯖꯗ꯭ꯔꯥ ꯅꯣꯡꯊꯛꯁꯦ? ꯅꯨꯡꯊꯤꯁꯨ ꯃꯪꯂꯤ ꯃꯪꯂꯤ ꯇꯧꯔꯒ ꯈꯔꯁꯨ ꯁꯥꯔꯤ ꯁꯥꯔꯤ ꯇꯧ꯫ ꯉꯁꯤꯒꯤ ꯋꯦꯗꯔꯁꯦ꯫ ꯑꯩꯈꯣꯏ ꯃꯆꯥ ꯆꯣꯀ꯭ꯂꯦꯠ ꯆꯥꯏꯔꯣ? ꯀꯅꯥ ꯄꯤꯔꯝꯃꯤꯅꯣꯅꯦ? ꯀꯩ ꯆꯥꯏꯅꯣ? ꯐꯨꯔꯤꯠ ꯑꯉꯧꯕꯒꯁꯦ ꯉꯥꯏꯍꯥꯛꯇꯪ ꯂꯤꯠꯄꯒ ꯂꯣꯏꯔꯦ꯫ ꯍꯋꯥꯏ ꯆꯥꯕꯒꯤꯒ ꯆꯨꯔ ꯂꯩꯔꯝꯃꯦ꯫ ꯀꯅꯥꯅ ꯆꯣꯀ꯭ꯂꯦꯠ ꯄꯤ? ꯀꯅꯥꯅ ꯍꯥꯎꯕꯤ ꯄꯤ? ꯏꯁ, ꯍꯣꯏꯃꯥ! ꯁꯥꯏ ꯈꯨꯁꯥꯏꯁꯦ ꯌꯦꯡꯉꯨ꯫ ꯀꯅꯥꯅ ꯍꯥꯎꯕꯤ ꯄꯤ? ꯀꯅꯥꯅꯅꯣ? ꯍꯥꯏꯗꯣꯛꯑꯣ, ꯀꯅꯥꯅ ꯍꯥꯎꯕꯤ ꯄꯤ? ꯃꯄꯥꯅ ꯒꯥꯔꯤ ꯆꯥꯝꯕꯗ ꯃꯥꯅ ꯀꯟꯅ ꯌꯦꯠꯆꯔꯤꯕꯅꯤ꯫ ꯒꯥꯔꯤꯁꯦ ꯃꯣꯠꯂꯦ ꯍꯥꯏꯅ ꯃꯄꯥꯅ ꯍꯧꯖꯤꯛ ꯀꯟꯅ ꯆꯥꯝꯃꯤ, ꯍꯣꯔꯦꯟ ꯀꯣꯏ ꯆꯠꯇꯣꯔꯦ ꯍꯥꯏꯅꯀꯣ꯫ ꯀꯣꯏ ꯆꯠꯇꯕꯁꯨ ꯀꯨꯏꯔꯦ, ꯑꯗꯨꯅ ꯃꯦꯂꯥꯁꯨ ꯇꯧꯔꯤ, ꯑꯗꯨꯅ ꯃꯦꯂꯥꯁꯦ ꯑꯣꯏꯅ ꯆꯠꯀꯦ ꯇꯧꯕꯅꯤ꯫ ꯑꯩꯈꯣꯏ ꯃꯆꯥꯁꯨ ꯄꯨꯕꯤꯒꯦ ꯍꯥꯏꯅꯀꯣ꯫ ꯑꯁ, ꯍꯧꯖꯤꯛꯁꯦ ꯄꯨꯡ 1:30 ꯇꯥꯁꯜꯂꯛꯑꯦꯕꯀꯣ꯫ ꯑꯗꯣ ꯅꯨꯡꯗꯥꯡꯗꯅꯗꯤ ꯅꯨꯡꯉꯥꯏꯕꯅꯤ ꯃꯦꯂꯥꯁꯤꯗꯤ, ꯂꯥꯏꯠꯀ ꯀꯥꯞꯄꯛꯑꯀꯥꯟꯗꯀꯣ꯫ ꯅꯨꯡꯊꯤꯟꯗꯤ ꯆꯠꯅꯤꯡꯗꯦꯕꯀꯣ꯫ ꯅꯨꯡꯊꯤꯟ ꯆꯠꯁꯤꯔꯥ, ꯁꯥꯟꯊꯣꯏꯕꯤ ꯁ꯭ꯀꯨꯜ ꯂꯧ ꯆꯠꯄꯗ ꯍꯜꯂꯛꯄꯗ ꯆꯪꯁꯤꯔꯥ ꯍꯥꯏꯅ ꯈꯜꯂꯝꯕꯅꯤ, ꯑꯗꯣ ꯇꯜꯂꯦꯕꯀꯣ꯫ ꯑꯁ, ꯒꯥꯔꯤ ꯆꯥꯝ ꯌꯥꯎꯔꯤ꯫ ꯊꯣꯔꯛ, ꯊꯣꯔꯛ꯫ ꯁꯟꯗꯥ ꯋꯥꯏꯔꯝ ꯑꯣꯏꯅ ꯆꯠꯂꯒꯦ꯫ ꯃꯌꯥꯝ, ꯅꯨꯡꯁꯥꯁꯤꯁꯨ ꯊꯦꯡꯊꯔ ꯊꯦꯡꯊꯔꯒ ꯄꯨꯡꯂꯪꯅꯤ ꯂꯪꯉꯛꯏꯁꯦ꯫ ꯍꯧꯖꯤꯛ ꯄꯨꯡ 3:30 ꯇꯥꯁꯜꯂꯛꯇ꯭ꯔꯣꯕꯅꯤ꯫ ꯉꯁꯥꯏ ꯑꯩꯅ ꯃꯝꯂꯤ ꯁꯥꯔꯤ ꯇꯧ ꯂꯩꯔꯝꯃꯒꯀꯣ꯫ ꯑꯗꯨꯒ ꯃꯌꯥꯝ, ꯅꯨꯡꯊꯤꯜꯒꯤ ꯊꯕꯛꯁꯨ ꯁꯠ ꯁꯠ ꯂꯣꯏꯁꯜꯂꯦ꯫ ꯏꯟꯁꯥꯡꯁꯨ ꯁꯦꯝꯗꯣꯛꯄ ꯂꯣꯏꯔꯦ꯫ ꯆꯥꯛꯀ ꯊꯣꯡꯗꯣꯛꯑꯒ ꯄꯨꯡ 5, 6 ꯑꯗꯨꯋꯥꯏꯗ ꯃꯦꯂꯥꯒꯤ ꯊꯣꯛꯈ꯭ꯔꯒꯦ ꯇꯧꯕꯅꯦ, ꯂꯣꯏꯁꯜꯂꯒꯀꯣ꯫ ꯄꯨꯡ 2ꯗꯩꯅ 9 ꯐꯥꯎ ꯇꯧꯏ ꯍꯥꯏꯕꯀꯣ, ꯏꯝꯐꯥꯜ ꯀꯩꯊꯦꯜ ꯃꯦꯂꯥꯗꯨꯅꯤ꯫ ꯑꯩꯈꯣꯏꯅ ꯆꯠꯂꯨꯗꯣꯏꯁꯦ ꯗꯦꯠ 8ꯔ 12ꯔ ꯑꯗꯨꯋꯥꯏꯗ ꯂꯣꯏꯅꯤ ꯍꯥꯏꯅ ꯁꯨꯝ ꯏꯟꯁꯇꯥꯒ꯭ꯔꯥꯝꯗ ꯃꯤꯅ ꯊꯥꯡꯒꯠꯂꯛꯄꯗ ꯎꯔꯝꯃꯦ꯫ ꯑꯗꯨꯅ ꯀꯣꯏꯕ ꯊꯣꯛꯇꯕꯁꯨ ꯀꯨꯏꯔꯦ, ꯍꯟꯗꯛꯇꯤꯀꯣ ꯄꯨꯕꯤꯒꯗꯕ ꯃꯤꯁꯨ ꯁꯪꯗ꯭ꯔꯦ꯫ ꯁꯥꯟꯇꯤꯕꯨ ꯁ꯭ꯀꯨꯜ ꯂꯧꯕ ꯆꯠꯄ, ꯑꯗꯩ ꯁꯨꯝ ꯀꯣꯏꯕꯒꯤ ꯇꯥꯏꯃꯤꯡꯁꯦ ꯐꯔꯛ ꯏꯇꯥ ꯇꯥꯕꯗꯣ ꯄꯨꯕꯤꯒꯗꯕ꯫ ꯑꯗꯩꯗꯤ ꯁꯨꯝꯇꯁꯨ ꯀꯣꯏꯕꯗꯨꯕꯨꯗꯤ ꯀꯣꯏꯕ ꯌꯥꯕ ꯅꯠꯇꯦ, ꯁꯨꯝ ꯃꯔꯛ ꯃꯔꯛꯅꯦ ꯑꯩꯁꯨ ꯁꯨꯝ ꯊꯣꯛꯆꯔꯤꯁꯦꯀꯣ꯫ ꯅꯨꯡꯊꯤꯜꯁꯨ ꯌꯧꯔꯛꯑꯕꯅꯤꯅ ꯃꯥꯏꯁꯨ ꯇꯥꯊꯣꯛꯑꯒꯦ ꯇꯧꯕꯅꯦ, ꯐ꯭ꯔꯦꯁ ꯑꯣꯏꯊꯣꯛꯑꯒꯦ ꯇꯧꯕꯅꯦꯕꯀꯣ꯫ ꯑꯗꯨꯒ ꯃꯌꯥꯝ ꯍꯧꯖꯤꯛꯇꯤ ꯅꯨꯡꯁꯥꯁꯨ ꯌꯥꯝ ꯁꯥꯔꯦ, ꯀꯥꯂꯦꯟ ꯑꯣꯏꯔꯕꯅꯤꯅ꯫ ꯑꯗꯨꯒ ꯑꯩꯈꯣꯏꯅ ꯊꯣꯛꯄ ꯈꯣꯠꯄꯗ ꯁ꯭ꯀꯤꯟꯁꯦ ꯌꯥꯝ ꯃꯛꯁꯟ ꯈꯣꯠꯆꯟ ꯇꯧꯋꯤꯗꯅꯀꯣ꯫ ꯑꯗꯨꯒꯤꯗꯃꯛꯇ ꯑꯩꯅ ꯌꯥꯝꯅ ꯀꯥꯟꯅꯕ ꯐꯦꯁ ꯋꯥꯁ ꯑꯃꯁꯨ ꯑꯩꯅ ꯍꯧꯖꯤꯛ ꯁꯤꯖꯤꯟꯅꯔꯤ, ꯃꯌꯥꯝꯗꯁꯨ ꯁꯤꯌꯔ ꯇꯧꯖꯔꯛꯀꯦꯕꯀꯣ꯫ ꯑꯩꯈꯣꯏꯒꯤ ꯗꯥꯔꯛ ꯁ꯭ꯄꯣꯠꯁ ꯇꯧꯕ, ꯑꯦꯛꯅꯤ ꯑꯃꯗꯤ ꯇꯦꯅꯤꯡꯁꯨ ꯐꯍꯟꯕ ꯉꯝꯃꯦꯕꯀꯣ꯫ ꯃꯌꯥꯝ, ꯑꯩꯅ ꯍꯧꯖꯤꯛ ꯁꯤꯖꯤꯟꯅꯕ ꯐꯦꯁ ꯋꯥꯁꯁꯦ ꯑꯁꯤꯒꯤ ꯅ꯭ꯌꯨꯠꯀꯤ ꯁ꯭ꯀꯤꯟ ꯕ꯭ꯔꯥꯏꯠꯅꯤꯡ ꯇꯦꯟ ꯔꯤꯃꯨꯚꯔ ꯐꯦꯁ ꯋꯥꯁꯁꯤꯅꯤ꯫ ꯅ꯭ꯌꯨꯠ ꯁ꯭ꯀꯤꯟ ꯕ꯭ꯔꯥꯏꯠꯅꯤꯡ ꯇꯦꯟ ꯔꯤꯃꯨꯚꯔ ꯐꯦꯁ ꯋꯥꯁꯁꯦ ꯑꯩ ꯁꯨꯝ ꯁꯤꯖꯤꯟꯅꯩꯌꯦꯕꯀꯣ, ꯃꯃꯥꯡꯗꯁꯨ ꯑꯩꯅ ꯚꯤꯗꯤꯑꯣꯗ ꯁꯨꯝ ꯍꯥꯞꯆꯈ꯭ꯔꯕꯅꯤ꯫ ꯑꯗꯨꯒ ꯑꯩꯈꯣꯏꯅ ꯀꯥꯟꯅꯕ ꯐꯦꯁ ꯋꯥꯁ ꯑꯃ ꯊꯝꯕꯤꯕ ꯍꯥꯏꯕꯁꯦ ꯌꯥꯝꯅ ꯃꯊꯧ ꯇꯥꯏ ꯅꯠꯇ꯭ꯔꯥ? ꯍꯧꯖꯤꯛꯇꯤ ꯅꯨꯡꯁꯥ ꯁꯥꯕ ꯃꯇꯝꯁꯨ ꯑꯣꯏꯕꯅꯤꯅ ꯑꯩꯈꯣꯏ ꯊꯣꯛꯄ ꯈꯣꯠꯄꯗ ꯀꯨꯆꯨ ꯃꯛꯁꯜꯂꯒ ꯂꯩꯕꯁꯦ ꯌꯥꯝꯅ ꯊꯤꯕꯅꯦ꯫ ꯑꯩꯈꯣꯏ ꯃꯦꯀꯞ ꯇꯧꯁꯟꯕꯗꯁꯨ ꯌꯥꯝꯅ ꯊꯤꯗ꯭ꯔꯅꯦꯀꯣ? ꯑꯗꯨꯒ ꯃꯌꯥꯝ, ꯑꯁꯤꯁꯦ ꯁꯦꯝꯕꯗ ꯌꯥꯎꯔꯤꯁꯦ ꯀꯦꯁꯔꯒ ꯍꯜꯗꯤꯒ ꯆꯟꯗꯟꯒ ꯌꯥꯎꯋꯤ꯫ ꯑꯩꯈꯣꯏꯒꯤ ꯁ꯭ꯀꯤꯟꯗ ꯌꯥꯝꯅ ꯀꯥꯟꯅꯕ ꯄꯤꯕꯗꯣ ꯑꯣꯏꯌꯦꯕꯀꯣ꯫ ꯃꯌꯥꯝ, ꯑꯩꯁꯨ ꯍꯧꯖꯤꯛ ꯑꯁꯤꯒꯤ ꯅ꯭ꯌꯨꯠꯀꯤ ꯁ꯭ꯀꯤꯟ ꯕ꯭ꯔꯥꯏꯠꯅꯤꯡ ꯇꯦꯟ ꯔꯤꯃꯨꯚꯔ ꯐꯦꯁ ꯋꯥꯁꯁꯤꯅ ꯃꯥꯏꯁꯦ ꯇꯥꯖꯔꯒꯦ꯫ ꯃꯥꯏꯁꯦ ꯑꯣꯏꯂꯤꯁꯨ ꯑꯣꯏꯕꯅ ꯂꯣꯏꯔꯦ꯫ ꯉꯁꯤꯗꯤ ꯌꯥꯝꯁꯨ ꯁꯥꯏ, ꯑꯣꯝꯆꯥꯛꯅꯕꯗꯣ ꯑꯗꯨꯃꯥꯏꯅ ꯑꯣꯏꯕꯗꯣ꯫ ꯑꯗꯣ ꯃꯥꯏꯁꯦ ꯄꯨꯡꯂꯪ ꯂꯪꯉꯤꯁꯦ ꯌꯦꯡꯉꯣ꯫ ꯌꯦꯡꯕꯗꯅꯦ ꯈꯨꯠꯁꯨ ꯌꯥꯗꯕꯒꯤꯅꯦ꯫ ꯐꯣꯟ ꯌꯦꯡꯕꯗ꯫ ꯃꯌꯥꯝ, ꯑꯩꯁꯨ ꯐꯦꯁ ꯋꯥꯁꯁꯦ ꯈꯔ ꯂꯧꯔꯒ ꯃꯥꯏꯁꯦ ꯇꯥꯖꯔꯒꯦ꯫ ꯑꯗꯨꯒ ꯀꯦꯁꯔꯁꯤꯅ ꯑꯩꯈꯣꯏ ꯁ꯭ꯀꯤꯟꯗ ꯀꯔꯤ ꯀꯥꯟꯅꯍꯟꯒꯅꯤ ꯍꯥꯏꯔꯒꯗꯤ ꯁ꯭ꯀꯤꯟꯁꯨ ꯉꯥꯟꯊꯣꯛꯍꯟꯒꯅꯤ, ꯑꯗꯨꯒ ꯇꯦꯅꯤꯡꯁꯨ ꯐꯍꯟꯒꯅꯤ꯫ ꯑꯁꯤꯇ ꯅꯠꯇꯅ ꯑꯦꯛꯅꯤ, ꯗꯥꯔꯛ ꯁ꯭ꯄꯣꯠꯁꯁꯨ ꯐꯍꯜꯂꯛꯄ ꯉꯝꯗꯣꯏꯅꯤ ꯑꯩꯈꯣꯏꯅ ꯗꯦꯂꯤ ꯌꯨꯁ ꯇꯧꯔꯒꯗꯤꯀꯣ꯫ ꯑꯗꯨꯒ ꯍꯜꯗꯤꯁꯤꯗꯤ ꯑꯩꯈꯣꯏ ꯁ꯭ꯀꯤꯟꯗꯁꯨ ꯌꯥꯝꯅ ꯀꯥꯟꯅꯩ꯫ ꯃꯌꯥꯝꯁꯨ ꯁꯨꯝ ꯂꯣꯏ ꯈꯪꯅꯔꯝꯒꯅꯤꯀꯣ꯫ ꯁ꯭ꯀꯤꯟ ꯕ꯭ꯔꯥꯏꯠ ꯑꯣꯏꯕꯗꯁꯨ ꯃꯇꯦꯡ ꯄꯥꯡꯍꯜꯂꯤ, ꯑꯗꯨꯒ ꯅꯦꯆꯔꯦꯂꯤ ꯒ꯭ꯂꯣ ꯑꯃꯁꯨ ꯄꯤꯒꯅꯤ꯫ ꯆꯟꯗꯟꯁꯤꯅ ꯁ꯭ꯀꯤꯟ ꯑꯦꯂꯥꯁꯇꯤꯁꯤꯇꯤ ꯏꯝꯄ꯭ꯔꯨꯚ ꯇꯧꯒꯅꯤ, ꯄꯤꯒꯃꯦꯟꯇꯦꯁꯟ ꯐꯍꯟꯒꯅꯤ, ꯔꯤꯐ꯭ꯔꯦꯁ ꯐꯤꯜ ꯑꯣꯏꯒꯅꯦꯕꯀꯣ꯫ ꯃꯌꯥꯝ, ꯑꯩꯁꯨ ꯍꯧꯖꯤꯛ ꯃꯥꯏ ꯇꯥꯊꯣꯛꯄ ꯂꯣꯏꯖꯔꯦꯕꯀꯣ꯫ ꯃꯥꯏꯁꯦ ꯌꯥꯝ ꯐ꯭ꯔꯦꯁ ꯑꯣꯏꯔꯒ ꯁ꯭ꯀꯤꯟ ꯃꯛꯁꯜꯂꯝꯕꯁꯤꯡꯗꯨꯁꯨ ꯂꯣꯏꯅ ꯐꯈ꯭ꯔꯦ꯫ ꯑꯗꯣ ꯃꯌꯥꯝꯁꯨ ꯄꯥꯝꯕꯤꯔꯒꯗꯤ ꯑꯩ ꯗꯤꯁꯀ꯭ꯔꯤꯞꯁꯟꯗ ꯄ꯭ꯔꯣꯗꯛ ꯑꯁꯤꯒꯤ ꯂꯤꯡꯛ ꯍꯥꯞꯆꯔꯝꯒꯦ꯫ ꯃꯌꯥꯝꯁꯨ ꯆꯪꯉꯒ ꯄꯔꯆꯦꯁ ꯇꯧꯔꯒ ꯁꯣꯏꯗꯅ ꯁꯤꯖꯤꯟꯅꯕꯤꯌꯨ꯫ ꯑꯗꯨꯒ ꯃꯌꯥꯝ ꯉꯁꯤꯒꯤ ꯚꯤꯗꯤꯑꯣꯁꯦ ꯃꯈꯥ ꯇꯥꯅ ꯌꯦꯡꯃꯤꯟꯅꯔꯁꯤ꯫ ꯃꯌꯥꯝ, ꯑꯩ ꯍꯧꯖꯤꯛ ꯃꯩꯒꯁꯦ ꯆꯠꯇ꯭ꯔꯤꯉꯩꯗ ꯁꯝꯁꯦ ꯍꯥꯟꯅ ꯀꯥꯕꯣꯛ ꯀꯥꯕꯣꯛ ꯁꯨꯝ ꯇꯤꯡꯍꯟꯒꯦ ꯇꯧꯕꯅꯦꯕꯀꯣ꯫ ꯁꯝꯁꯦ ꯁꯨꯝ ꯄꯨꯜꯂꯒ ꯂꯩꯕꯅꯤꯅ ꯁꯝꯁꯦ ꯈꯣꯏꯔꯤ ꯈꯣꯏꯔꯤ ꯇꯧꯕ ꯂꯩꯕꯗꯣ ꯌꯥꯝ ꯊꯤꯌꯦꯕꯀꯣ꯫ ꯑꯗꯨꯒ ꯁꯝꯕꯨꯗꯤ ꯊꯥꯗꯣꯛꯑꯒ ꯆꯠꯂꯔꯣꯏ꯫ ꯁꯝꯁꯦ ꯁꯨꯝ ꯄꯨꯜꯂꯒ ꯁꯨꯝ ꯂꯩꯕꯅꯤꯅ ꯁꯝꯁꯦ ꯊꯥꯗꯣꯛꯅꯤꯡꯕꯒ ꯐꯥꯎꯗ꯭ꯔꯦ꯫ ꯍꯥꯟꯅꯗꯤ ꯂꯩꯁꯥꯔꯤꯉꯩꯗ ꯁꯝ ꯄꯨꯟꯕꯁꯦ ꯀꯌꯥ ꯄꯥꯝꯃꯝꯗꯦ꯫ ꯁꯝꯁꯦ ꯊꯥꯗꯣꯛꯑꯒ ꯁꯨꯝ ꯂꯩꯔꯝꯃꯤ꯫ ꯁꯝꯁꯨ ꯐꯖꯔꯝꯕꯅꯤꯅ ꯁꯨꯝ ꯊꯥꯗꯣꯛꯅꯤꯡꯕꯁꯨ ꯐꯥꯎꯋꯤꯗꯅꯀꯣ꯫ ꯍꯧꯖꯤꯛꯇꯤ ꯑꯃꯨꯛ ꯁꯨꯝ ꯄꯨꯜꯂꯕꯅꯤꯅ ꯁꯨꯝ ꯄꯨꯜꯂꯒ ꯂꯩꯅꯤꯡꯕꯗꯣ꯫ ꯑꯗꯣ ꯀꯥꯕꯣꯛ ꯀꯥꯕꯣꯛ ꯁꯨꯝ ꯁꯨꯃꯥꯏꯅ ꯁꯨꯝ ꯆꯥꯔꯦꯕꯀꯣ꯫ ꯑꯗꯨꯒ ꯃꯌꯥꯝ, ꯑꯩ ꯍꯧꯖꯤꯛ ꯇꯣꯅꯔ, ꯃꯣꯏꯆꯔꯥꯏꯖꯔ ꯑꯗꯨꯝ ꯃꯊꯪ ꯃꯊꯪ ꯇꯩꯔꯒ ꯃꯦꯀꯞꯁꯦ ꯁꯨꯝ ꯀꯥꯕꯣꯛ ꯀꯥꯕꯣꯛ ꯁꯨꯝ ꯀꯦꯔꯒ ꯆꯠꯇ꯭ꯔꯣꯕꯅꯤ꯫ ꯁꯠ ꯁꯠ ꯆꯠꯂꯒ ꯁꯠ ꯁꯠ ꯍꯜꯂꯛꯀꯗꯕ꯫ ꯑꯩꯈꯣꯏ ꯏꯆꯟꯅꯨꯄꯤ ꯑꯇꯣꯝꯕꯤꯁꯨ ꯃꯥꯁꯨ ꯄꯨꯡ 4ꯗꯒꯤ ꯇ꯭ꯌꯨꯁꯟ ꯆꯠꯈ꯭ꯔꯦ, ꯄꯨꯡ 7:30ꯕꯨꯅꯤ꯫ ꯃꯥꯁꯨ ꯑꯉꯥꯡꯅꯤꯅ ꯌꯥꯎꯅꯤꯡꯉꯤꯗꯅꯀꯣ, ꯑꯗꯨꯅ ꯇ꯭ꯌꯨꯁꯟ ꯆꯠꯂꯨꯔꯣ, ꯑꯗꯨꯒ ꯇ꯭ꯌꯨꯁꯟ ꯇꯥꯏꯃꯤꯡ ꯊꯥꯕ ꯇꯥꯏꯃꯤꯡꯗ ꯑꯩꯈꯣꯏ ꯂꯧ ꯂꯥꯛꯑꯒ ꯑꯗꯨꯃꯥꯏꯅ ꯃꯦꯂꯥꯗꯣ ꯉꯥꯏꯍꯥꯛ ꯌꯦꯡꯉꯨꯔꯁꯤ ꯍꯥꯏꯅ ꯑꯗꯨꯃꯥꯏꯅ ꯇꯧꯕꯅꯤ꯫ ꯑꯗꯣ ꯑꯩ ꯍꯧꯖꯤꯛ ꯐꯥꯎꯟꯗꯦꯁꯟ ꯈꯔ ꯇꯩꯔꯒꯦ꯫ ꯑꯁꯤꯒꯤ ꯐꯥꯎꯟꯗꯦꯁꯟꯁꯤꯁꯨ ꯑꯩꯉꯣꯟꯗ ꯌꯥꯝꯅ ꯆꯥꯟꯅꯕꯗꯣ ꯑꯣꯏ꯫ ꯈꯤꯇꯪ ꯇꯩꯕꯗ ꯑꯩꯈꯣꯏꯒꯤ ꯒ꯭ꯂꯣ ꯑꯃ ꯄꯤꯔꯒ ꯉꯥꯟꯊꯣꯛꯑꯒ ꯁꯨꯝ ꯐꯖꯕꯗꯣ ꯑꯣꯏꯕꯀꯣ꯫ ꯑꯗꯣ ꯐꯥꯎꯟꯗꯦꯁꯟ ꯈꯔ ꯂꯧꯔꯦ ꯁꯨꯃꯥꯏꯅꯀꯣ꯫ ꯀꯣꯏꯕ ꯊꯣꯛꯄ ꯑꯃꯨꯛ ꯑꯃꯨꯛ ꯆꯠꯄꯁꯤꯁꯨ ꯋꯥꯈꯜ ꯅꯨꯡꯉꯥꯏꯇ꯭ꯔꯅꯦꯀꯣ? ꯑꯩꯈꯣꯏꯅ ꯃꯦꯀꯞꯀꯁꯦ ꯇꯧꯔꯒ, ꯑꯗꯩꯗꯤ ꯐꯤꯒꯁꯦ ꯁꯦꯠꯆꯜꯂꯒ, ꯔꯦꯗꯤꯒ ꯇꯧꯔꯒ ꯆꯠꯄꯁꯤꯁꯨ ꯋꯥꯈꯜꯒꯁꯦ ꯌꯥꯡꯕꯅꯦ꯫ ꯌꯨꯝꯗ ꯁꯨꯝ ꯂꯩꯁꯟꯕꯁꯦ ꯅꯨꯡꯉꯥꯏꯇꯦ꯫ ꯑꯗꯨꯒ ꯃꯐꯝ ꯐꯖ ꯐꯖꯕꯁꯨ ꯃꯌꯥꯝ ꯑꯃ ꯂꯩ ꯆꯠꯇꯕ꯫ ꯑꯩꯁꯨ ꯌꯥꯝꯅ ꯀꯣꯏꯕꯗꯣ ꯑꯣꯏꯗꯦ꯫ ꯏꯔꯥꯡ ꯑꯃꯨꯛ ꯂꯥꯛꯁꯜꯂꯕꯅꯤꯅ ꯀꯣꯏꯕ ꯆꯠꯄꯁꯤꯁꯨ ꯄꯥꯛ ꯄꯥꯛ ꯌꯥꯝꯅ ꯂꯥꯞꯅ ꯆꯠꯄꯗꯣ ꯑꯃꯨꯛ ꯁꯨꯝ ꯇꯜꯂꯦ, ꯀꯤꯖꯔꯦꯀꯣ꯫ ꯑꯗꯣ ꯁꯨꯝ ꯅꯛꯄ ꯈꯔ ꯈꯔ ꯁꯨꯝ ꯇꯟꯖꯥ ꯇꯟꯖꯥ ꯌꯦꯡꯉꯒ ꯑꯗꯨꯃꯥꯏꯅ ꯆꯠꯄꯗꯨꯅꯤ ꯑꯣꯏꯔꯤꯁꯦ꯫ ꯑꯩꯈꯣꯏ ꯃꯆꯥꯁꯨ ꯁꯨꯃꯥꯡꯗ ꯁꯥꯟꯅꯔꯤ꯫ ꯑꯩꯉꯣꯟꯗ ꯌꯦꯜꯂꯛꯇ꯭ꯔꯤꯉꯩꯁꯤꯗ ꯑꯩꯁꯨ ꯁꯠ ꯁꯠ ꯀꯦꯍꯧꯅꯕ ꯍꯣꯠꯅꯔꯤꯅꯤ, ꯅꯠꯇ꯭ꯔꯒꯗꯤ ꯅꯨꯄꯤ ꯃꯆꯥꯒ ꯑꯣꯏꯔꯦꯀꯣ꯫ ꯀꯦꯅꯕ ꯄꯣꯠꯆꯩꯁꯤꯡꯒꯁꯦ ꯎꯕ ꯌꯥꯔꯛꯇ꯭ꯔꯦ꯫ ꯂꯤꯞꯁꯇꯤꯛꯀꯁꯦ ꯃꯈꯨꯝ ꯍꯥꯡꯗꯣꯛꯎ, ꯇꯩꯗꯒꯤ ꯈꯣꯠꯇꯒꯤ ꯃꯈꯨꯠꯅ ꯀꯣꯠꯁꯟꯗꯒꯤ ꯑꯗꯨꯃꯥꯏꯅ ꯇꯧꯕꯁꯦ ꯍꯧꯒꯠꯂꯛꯑꯦꯕ꯫ ꯑꯗꯣ ꯒ꯭ꯌꯥꯟ ꯇꯥꯅ ꯀꯦꯗ꯭ꯔꯒꯗꯤ ꯑꯃꯨꯛ ꯀꯦꯐꯝ ꯈꯪꯗꯦ꯫ ꯑꯗꯨꯒ ꯃꯌꯥꯝ ꯚꯤꯗꯤꯑꯣꯁꯨ ꯁꯨꯝ ꯅꯝꯁꯤꯟꯕꯅꯤ, ꯀꯨꯏꯅꯁꯨ ꯊꯥꯡꯒꯠꯇꯕꯗꯣ ꯅꯨꯡꯉꯥꯏꯇꯦ꯫ ꯑꯗꯨꯅ ꯈꯔ ꯇꯣꯏ ꯇꯣꯏꯅ ꯊꯥꯡꯒꯠꯅꯕꯁꯨ ꯍꯣꯠꯅꯖꯔꯤꯅꯤ꯫ ꯃꯌꯥꯝꯅꯁꯨ ꯁꯨꯝ ꯁꯞꯄꯣꯔꯠ ꯇꯧꯕꯤꯌꯣ꯫ ꯁꯕꯁꯀ꯭ꯔꯥꯏꯕ ꯇꯧꯗꯕꯁꯤꯡ ꯂꯩꯔꯒꯁꯨ ꯁꯕꯁꯀ꯭ꯔꯥꯏꯕ ꯇꯧꯁꯤꯟꯕꯤꯔꯝꯃꯣ꯫ ꯇꯞ ꯇꯞꯅ ꯑꯣꯏꯔꯁꯨ ꯁꯕꯁꯀ꯭ꯔꯥꯏꯕꯔꯒꯗꯣ ꯌꯥꯝꯍꯟꯕꯤꯌꯣꯀꯣ꯫ ꯑꯗꯨꯒ ꯃꯌꯥꯝ ꯕ꯭ꯂꯁꯁꯦ, ꯑꯁꯤꯒꯤ ꯂꯤꯞꯁꯇꯤꯛ ꯁꯦꯠꯁꯤꯅ ꯕ꯭ꯂꯁ ꯇꯧꯕꯁꯦ ꯌꯥꯝꯅ ꯆꯞ ꯆꯥꯕꯗꯣ ꯑꯣꯏꯔꯦꯕꯀꯣ, ꯄꯤꯡ ꯁꯦꯠ ꯄꯤꯕꯅꯤꯅ꯫ ꯃꯦꯀꯞ ꯇꯝꯕꯁꯦ ꯌꯥꯝꯅ ꯆꯠꯅꯤꯡꯕꯅꯦ꯫ ꯅꯨꯄꯤꯅꯤꯅ ꯃꯦꯀꯞ ꯍꯩꯖꯤꯟꯕ ꯍꯥꯏꯁꯦ ꯅꯨꯡꯉꯥꯏ꯫ ꯍꯧꯖꯤꯛ ꯃꯇꯝꯗꯗꯤ ꯂꯣꯏꯅ ꯐꯖ ꯐꯖꯅ ꯀꯦ ꯀꯦꯗꯅ ꯆꯠꯅꯔꯕꯅꯤꯅ ꯏꯁꯥꯅ ꯍꯩꯖꯕ ꯍꯥꯏꯁꯤꯅꯗꯤ ꯌꯥꯝꯅ ꯀꯥꯟꯅꯕꯗꯣ ꯑꯣꯏꯗꯣꯏꯅꯤ ꯅꯠꯇ꯭ꯔꯥ? ꯑꯩ ꯍꯧꯖꯤꯛ ꯑꯥꯏꯕ꯭ꯔꯣ ꯇꯩꯈꯤꯒꯦ꯫ ꯑꯗꯨꯝ ꯃꯇꯦꯛ ꯃꯇꯦꯛ ꯑꯩꯅ ꯃꯦꯀꯞ ꯇꯧꯕꯁꯦ ꯎꯠꯂꯛꯀꯦ, ꯐꯨꯜ ꯅꯠꯇ꯭ꯔꯒꯁꯨꯀꯣ꯫ ꯑꯁꯤꯒ ꯑꯥꯏꯕ꯭ꯔꯣ ꯌꯦꯛꯄ ꯂꯣꯏꯔꯦ꯫ ꯑꯗꯨꯒ ꯃꯤꯠ ꯃꯈꯥ ꯈꯔ ꯕ꯭ꯔꯥꯎꯟ ꯁꯦꯠ ꯁꯨꯃꯥꯏꯅ ꯇꯩꯖꯔꯒꯦ꯫ ꯑꯗꯨꯒ ꯃꯌꯥꯝ ꯚꯤꯗꯤꯑꯣꯁꯦ ꯁꯨꯝ ꯃꯈꯥ ꯇꯥꯅ ꯌꯦꯡꯃꯤꯟꯅꯔꯁꯤꯀꯣ꯫ ꯃꯌꯥꯝ ꯑꯩꯈꯣꯏ ꯂꯝꯕꯤꯗ ꯊꯣꯛꯂꯛꯑꯦ꯫ ꯍꯧꯖꯤꯛ ꯋꯥꯡꯈꯩ ꯕꯖꯥꯔ ꯌꯧꯔꯦ꯫ ꯁꯅꯥꯊꯣꯏꯕꯤꯁꯨ ꯇ꯭ꯌꯨꯁꯟ 7:30ꯗ ꯊꯥꯏꯕꯀꯣ꯫ ꯑꯗꯣ ꯁꯅꯥꯊꯣꯏꯕꯤꯁꯨ ꯇ꯭ꯌꯨꯁꯟ ꯂꯧꯔꯒ ꯃꯃꯥꯟꯅꯕꯤ ꯇꯧꯔꯒ ꯑꯩꯈꯣꯏ ꯃꯌꯥꯝ ꯄꯨꯟꯅ ꯃꯦꯂꯥ ꯌꯦꯡꯕ ꯆꯠꯂꯅꯤ꯫ ꯃꯌꯥꯝ ꯆꯪꯉꯒꯦ꯫ ꯑꯩꯈꯣꯏ ꯃꯆꯥ ꯇꯨ ꯀꯥꯏꯅ ꯃꯈꯨꯠꯀ ꯊꯤꯜꯂꯤ ꯄꯣꯠ꯫ ꯇꯣꯡꯅꯕ ꯌꯥꯎꯕꯤ ꯃꯦꯂꯥ ꯅꯠꯇꯦ, ꯄꯣꯠ ꯆꯩ ꯌꯣꯟꯕ ꯃꯦꯂꯥ ꯑꯣꯏꯔꯝꯃꯦ꯫ ꯑꯉꯥꯡꯒꯤ ꯑꯁꯤ ꯑꯅꯤꯈꯛ ꯁꯤꯗꯅꯦꯕꯀꯣ꯫ ꯑꯗꯨꯅ ꯁꯅꯥꯄꯣꯠ ꯃꯌꯥꯝ꯫ ꯄꯣꯠꯁꯦ ꯅꯨꯡꯁꯤꯗ꯭ꯔꯥ? ꯌꯥꯝ ꯍꯩꯅ ꯁꯥꯏ꯫ ꯐꯦꯡ ꯐꯦꯡꯒꯁꯨ ꯆꯣꯡꯉꯤꯅꯦ꯫ ꯑꯗꯨꯗꯤ ꯁꯤꯗ ꯌꯦꯡꯉꯣ꯫ ꯀꯤꯆꯦꯟ꯫ ꯑꯩꯈꯣꯏ ꯁꯤꯌꯥ ꯃꯤꯁ ꯇꯧꯋꯦ꯫ ꯑꯩꯈꯣꯏ ꯁꯤꯌꯥꯒꯤ ꯑꯁꯨꯃꯥꯏꯅ ꯀꯦꯃꯦꯔꯥ ꯃꯆꯥ ꯁꯥꯟꯅꯅꯕ ꯂꯩꯕꯅꯦꯕꯀꯣ꯫ ꯃꯣꯏ ꯃꯆꯥꯁꯦ ꯀꯦꯃꯦꯔꯥꯁꯦ ꯄꯥꯝꯖꯕꯅꯦ, ꯁꯤꯌꯥꯒ ꯌꯥꯝ ꯁꯥꯟꯅꯖꯕꯅꯦ꯫ ꯑꯁꯦ ꯑꯃ ꯂꯧꯕꯤꯒꯦ ꯇꯧꯕꯅꯦ꯫ ꯑꯁꯦ ꯆꯥꯎꯅ ꯊꯣꯛꯄꯅꯦꯕ ꯋꯥꯜꯗ꯫ ꯆꯥꯎꯅꯤ, ꯁꯥꯏꯖ ꯂꯣꯏ ꯆꯥꯎꯅꯤ꯫ ꯍꯣꯏ꯫ ꯑꯉꯥꯡꯒꯤ꯫ ꯅꯨꯡꯁꯤꯕ꯭ꯔꯥ? ꯔꯤꯕꯟ ꯃꯆꯥ ꯃꯆꯥꯗꯣ ꯌꯥꯎꯕ꯭ꯔꯥ ꯌꯦꯡꯉꯣ꯫ ꯀꯂꯔꯁꯦ꯫ ꯅꯥꯀꯟꯗ ꯌꯦꯡꯉ ꯄꯤꯌꯨ꯫ ꯀꯤꯆꯦꯟ ꯂꯣꯟꯕ ꯉꯥꯛꯇꯅꯤ꯫ ꯑꯗꯨꯒ ꯑꯉꯥꯡ ꯀ꯭ꯂꯤꯞ ꯌꯥꯎꯋꯦ꯫ ꯌꯥꯝ ꯐꯖꯅ ꯂꯣꯟꯗ꯭ꯔꯥ? ꯑꯣ꯫ ꯁꯤ ꯎꯗ꯭ꯔꯦ, ꯄꯤꯛꯇ꯭ꯔꯨ ꯅꯝꯕꯗ꯫ ꯇꯥꯈ꯭ꯔꯦꯅꯦ꯫ ꯍꯣꯏ꯫ ꯁꯤꯅ ꯀꯩꯅꯣ? ꯁꯤꯅ ꯀꯩ ꯑꯣꯏꯗꯣꯏꯅꯣ? ꯁꯤꯅ ꯁꯝꯒꯨꯝꯕꯗ ꯐꯥꯅꯕ꯫ ꯁꯝ ꯐꯥꯅꯕ꯫ ꯁꯝ ꯃꯅꯧꯔꯣ? ꯀꯩ ꯂꯧꯗꯣꯏꯅꯣ? ꯃꯌꯥꯝ ꯊꯣꯛꯂꯛꯑꯦ, ꯔꯥꯎꯟ ꯑꯃ ꯄꯣꯠ ꯆꯩ ꯌꯣꯟꯕꯁꯤꯡꯗꯣ ꯌꯦꯡꯉꯒ, ꯇꯣꯡꯅꯕ ꯈꯣꯠꯅꯕ ꯌꯥꯎꯗꯕꯅꯤꯅꯀꯣ꯫ ꯑꯗꯣ ꯄꯥꯅꯤꯄꯨꯔꯤ ꯆꯥꯈꯤꯒꯦ ꯑꯁꯤꯒꯤ, ꯁꯤꯒꯩꯀꯣ꯫ ꯑꯗꯨꯒ ꯌꯨꯝꯗ ꯁꯨꯝ ꯍꯜꯂꯅꯤ꯫ ꯃꯌꯥꯝ, ꯑꯩꯈꯣꯏ ꯍꯧꯖꯤꯛ ꯌꯨꯝꯗ ꯌꯧꯔꯛꯑꯦ꯫ ꯍꯧꯖꯤꯛ ꯑꯩꯅ ꯐꯃꯨꯡ ꯀꯥꯗ꯭ꯔꯤꯉꯩꯗ, ꯇꯨꯝꯗ꯭ꯔꯤꯉꯩ ꯃꯃꯥꯡꯁꯤꯗꯀꯣ, ꯃꯦꯀꯞꯁꯨ ꯇꯧꯁꯜꯂꯨꯔꯕꯅꯤꯅ ꯃꯥꯏꯁꯦ ꯇꯥꯊꯣꯛꯀꯦ꯫ ꯑꯗꯨꯒ ꯃꯌꯥꯝ, ꯑꯩꯅ ꯑꯁꯤꯒꯤ ꯅ꯭ꯌꯨꯠꯀꯤ ꯁ꯭ꯀꯤꯟ ꯕ꯭ꯔꯥꯏꯠꯅꯤꯡ ꯇꯦꯟ ꯔꯤꯃꯨꯚꯦꯜ ꯐꯦꯁ ꯋꯥꯁꯁꯦ ꯑꯌꯨꯛ ꯑꯃ ꯅꯨꯡꯗꯥꯡ ꯑꯃ ꯁꯤꯖꯤꯟꯅꯩꯌꯦꯕꯀꯣ꯫ ꯅꯨꯡꯗꯥꯡ ꯇꯨꯝꯃꯝꯗꯥꯏꯁꯤꯁꯨ ꯃꯥꯏ ꯇꯥꯊꯣꯛꯑꯒ ꯇꯨꯝꯕꯁꯦ ꯅꯨꯡꯉꯥꯏꯕꯅꯦꯕꯀꯣ꯫ ꯑꯗꯣ ꯃꯌꯥꯝ, ꯑꯩ ꯍꯧꯖꯤꯛ ꯃꯥꯏ ꯇꯥꯊꯣꯛꯑꯒꯦ꯫ ꯃꯌꯥꯝ, ꯑꯩꯁꯨ ꯃꯥꯏ ꯇꯥꯊꯣꯛꯄ ꯂꯣꯏꯔꯒ ꯑꯩꯈꯣꯏ ꯅꯨꯄꯥꯒ ꯏꯆꯟꯅꯨꯄꯤꯒ ꯆꯥꯛ ꯈꯔ ꯈꯔ ꯆꯥꯔꯤ꯫ ꯑꯩꯕꯨꯗꯤ ꯆꯥꯔꯔꯣꯏ, ꯄꯨꯛ ꯊꯜꯂꯦ꯫ ꯁꯃꯣꯁꯥꯒ ꯃꯣꯃꯣꯒ ꯄꯥꯅꯤꯄꯨꯔꯤꯒ ꯆꯥꯔꯛꯑꯦꯕꯀꯣ꯫ ꯑꯗꯨꯗꯨꯅ ꯆꯥꯅꯤꯡꯗ꯭ꯔꯦ꯫ ꯁꯨꯃꯥꯏꯅ ꯀꯣꯏꯔꯨꯔ ꯈꯣꯠꯂꯨꯔ ꯍꯜꯂꯛꯑꯒ ꯆꯥꯛ ꯆꯥꯕꯁꯦ ꯅꯨꯡꯗꯥꯡꯗ ꯑꯩꯗꯤ ꯀꯌꯥ ꯁꯨꯃꯥꯏꯅ ꯆꯥꯅꯤꯡꯗꯦꯕꯀꯣ꯫ ꯑꯗꯣ ꯀꯣꯟ ꯐꯦꯡꯗꯣꯛꯑꯒ ꯁꯨꯝ ꯇꯨꯝꯗ꯭ꯔꯣꯕꯅꯤ꯫ ꯑꯗꯣ ꯃꯌꯥꯝ, ꯉꯁꯤꯒꯤ ꯚꯤꯗꯤꯑꯣꯁꯤꯁꯨ ꯁ꯭ꯋꯥꯏꯗ ꯁꯨꯝ ꯂꯣꯏꯁꯤꯟꯖꯔꯒꯦ꯫ ꯃꯌꯥꯝꯅ ꯉꯁꯤꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯀꯃꯦꯟ, ꯁꯕꯁꯀ꯭ꯔꯥꯏꯕ ꯇꯧꯁꯤꯟꯕꯤꯔꯝꯃꯣ꯫ ꯌꯥꯡꯅ ꯑꯃꯨꯛ ꯊꯦꯡꯅꯔꯁꯤ꯫ ꯕꯥꯏ꯫